ꯈꯨꯔꯨꯝꯖꯔꯤ ꯃꯌꯥꯝ꯫ ꯉꯁꯤꯗꯤ ꯅꯤꯝꯀꯤ ꯁꯦꯝꯕ ꯎꯠꯆꯔꯛꯀꯦ꯫ ꯅꯤꯝꯀꯤ ꯁꯦꯝꯕꯤꯔꯣ ꯍꯥꯏꯕ ꯌꯥꯝ ꯀꯨꯏꯔꯕꯅꯦ, ꯑꯗꯣ ꯑꯩ ꯈꯤꯇꯪ ꯚꯤꯗꯤꯑꯣ ꯈꯔ, ꯃꯇꯝ ꯌꯥꯝ ꯀꯨꯏꯕꯗꯤ ꯅꯠꯇꯕ, ꯑꯗꯨꯁꯨ ꯈꯔ ꯁꯦꯝꯃꯨꯗ꯭ꯔꯦ꯫ ꯑꯗꯣ ꯅꯤꯝꯀꯤ ꯁꯦꯝꯕꯒꯤ ꯃꯇꯥꯡꯁꯤꯗꯀꯣ, ꯅꯤꯝꯀꯤꯁꯦ ꯌꯥꯝ ꯂꯥꯏꯕꯗꯤ ꯃꯥꯟꯕ, ꯑꯗꯣ ꯂꯨꯕꯅꯦ꯫ ꯑꯗꯨꯅ ꯃꯌꯥꯝ ꯀꯔꯤ ꯍꯥꯞꯀꯗꯕ, ꯀꯃꯥꯏꯅ ꯇꯣꯠꯀꯗꯕ, ꯀꯔꯝꯕ ꯀꯥꯟꯗ ꯊꯥꯗꯒꯗꯕ ꯍꯥꯏꯕꯗꯣ ꯑꯩ ꯚꯤꯗꯤꯑꯣꯗꯣ ꯁꯦꯝꯅ ꯁꯦꯝꯅ ꯃꯔꯛ ꯃꯔꯛꯇ ꯗꯔꯀꯥꯔ ꯑꯣꯏꯕ ꯇꯤꯞꯁꯤꯡꯗꯣ ꯃꯔꯛ ꯃꯔꯛꯇ ꯍꯥꯏꯖꯔꯛꯀꯦ꯫ ꯑꯗꯨꯅ ꯁ꯭ꯀꯤꯞ ꯇꯧꯗꯅ ꯌꯦꯡꯕꯤꯌꯨ ꯃꯌꯥꯝ, ꯃꯌꯥꯝꯅ ꯅꯨꯡꯁꯤꯕꯤꯗꯨꯅ ꯈꯔ ꯍꯦꯟꯅ ꯁꯞꯄꯣꯔꯠ ꯇꯧꯕꯤꯌꯨ ꯍꯥꯏꯇꯥꯔꯦ ꯃꯌꯥꯝ꯫ ꯑꯗꯨꯒ ꯑꯩ ꯍꯧꯖꯤꯛ ꯅꯤꯝꯀꯤ ꯁꯦꯝꯕꯗꯣ ꯎꯠꯆꯔꯛꯑꯒꯦ, ꯃꯌꯥꯝ ꯌꯦꯡꯃꯤꯟꯅꯔꯁꯤ꯫ ꯃꯌꯥꯝ, ꯑꯩ ꯂꯧꯔꯤꯁꯤ ꯃꯩꯗꯥꯅꯤ꯫ ꯃꯩꯗꯥꯒꯤ ꯃꯍꯨꯠꯇ ꯑꯇꯥ ꯂꯧꯕꯤꯔꯁꯨ ꯌꯥꯏ꯫ ꯑꯇꯥꯅꯗꯤ ꯍꯦꯟꯅ ꯍꯦꯜꯗꯤ ꯑꯣꯏ, ꯑꯗꯣ ꯃꯣꯏꯗꯥꯅꯗꯤ ꯍꯦꯟꯅ ꯍꯥꯎꯕꯅꯤꯀꯣ꯫ ꯑꯗꯨꯒꯤ ꯑꯩꯅ ꯂꯧꯅꯤꯡꯕ ꯆꯥꯡ, ꯍꯧꯅꯤꯡꯕ ꯆꯥꯡꯗꯨꯒꯤ ꯂꯧꯖꯔꯦ꯫ ꯑꯗꯨꯒ ꯑꯍꯥꯟꯕꯗ ꯊꯨꯝ ꯈꯤꯇꯪ ꯍꯥꯞꯄꯅꯤ꯫ ꯊꯨꯝꯁꯤꯗꯤ ꯁꯨꯝ ꯕꯦꯂꯦꯟꯁ ꯑꯣꯏꯅꯕ ꯍꯥꯞꯄꯅꯤ꯫ ꯑꯗꯨꯒ ꯑꯊꯨꯝꯕ ꯆꯥꯅꯤꯡꯉꯗꯤ ꯆꯤꯅꯤ ꯈꯤꯇꯪ ꯍꯥꯞꯄꯤꯌꯨꯀꯣ꯫ ꯑꯩꯈꯣꯏꯒꯤ ꯅꯤꯝꯀꯤꯗꯁꯨ ꯑꯊꯨꯝꯕ ꯌꯥꯎꯋꯤꯗꯅ, ꯑꯊꯨꯝꯕ ꯆꯥꯅꯤꯡꯕ ꯃꯤꯅ ꯍꯥꯞꯄꯤꯔꯣ꯫ ꯁꯤꯁꯤꯅꯅꯦ, ꯀꯥꯂꯥ ꯖꯤꯔꯥ, ꯑꯗꯒꯤ ꯕ꯭ꯂꯦꯛ ꯀ꯭ꯌꯨꯃꯤꯟ, ꯑꯣꯅꯤꯌꯟ ꯁꯤꯗ ꯍꯥꯏꯕꯗꯨꯅꯤꯀꯣ꯫ ꯃꯁꯤ ꯕꯖꯥꯔꯗ ꯐꯖꯅ ꯐꯪꯕꯅꯤ, ꯅꯤꯝꯀꯤ ꯍꯦꯛ ꯍꯧꯕꯗ ꯑꯗꯨꯝ ꯍꯥꯞꯅꯕꯗꯣ꯫ ꯁꯤ ꯐꯖꯅ ꯃꯤꯛꯁ ꯇꯧꯕꯤꯔꯣ ꯍꯥꯟꯅ, ꯗ꯭ꯔꯥꯏ ꯏꯟꯒ꯭ꯔꯤꯗꯤꯌꯟ, ꯍꯥꯏꯗꯤ ꯑꯀꯪꯕ ꯄꯣꯠꯁꯤꯡꯁꯦꯀꯣ꯫ ꯑꯗꯨꯒ ꯀꯅꯥꯒꯨꯝꯕꯅ ꯕꯦꯀꯤꯡ ꯁꯣꯗꯥ ꯍꯥꯞꯄꯁꯨ ꯌꯥꯎꯏ, ꯑꯗꯨ ꯕꯦꯀꯤꯡ ꯁꯣꯗꯥ ꯍꯥꯞꯄꯗꯣ ꯌꯥꯝ ꯍꯥꯎꯇꯕꯅꯤ ꯃꯌꯥꯝ꯫ ꯑꯗꯣ ꯑꯩꯅ ꯍꯧꯖꯤꯛ ꯍꯥꯞꯄꯤꯁꯦ ꯘꯤꯅꯤꯀꯣ꯫ ꯘꯤ ꯍꯥꯞꯄꯩ ꯃꯇꯥꯡꯁꯦ ꯌꯥꯝ ꯃꯔꯨ ꯑꯣꯏ꯫ ꯘꯤ ꯍꯥꯞꯄꯒ ꯀꯩ ꯇꯧꯒꯗꯒꯦ, ꯅꯤꯝꯀꯤ ꯍꯥꯎꯕꯒꯤ ꯃꯇꯥꯡꯗꯣ ꯁꯤꯗ ꯑꯣꯏꯗꯣꯏꯅꯦꯕꯀꯣ꯫ ꯑꯗꯨꯒꯤ ꯃꯨꯟꯅ ꯁ꯭ꯀꯤꯞ ꯇꯧꯗꯅ ꯐꯖꯅ ꯌꯦꯡꯕꯤꯌꯨ꯫ ꯑꯗꯣ ꯘꯤ ꯅꯠꯇ꯭ꯔꯒ ꯔꯤꯐꯥꯏꯟ ꯑꯣꯏꯜ ꯁꯤꯖꯤꯟꯅꯕ ꯌꯥꯏ, ꯑꯗꯣ ꯑꯩꯅ ꯘꯤ ꯑꯣꯏꯅ ꯁꯤꯖꯤꯟꯅꯔꯦ꯫ ꯀꯩꯒꯤꯅꯣꯗ ꯘꯤꯅ ꯈꯔ ꯍꯦꯟꯅ ꯍꯥꯎꯋꯦꯅꯀꯣ꯫ ꯑꯗꯨꯒ ꯁꯨꯃꯥꯏꯅ ꯐꯖꯅ ꯃꯤꯛꯁ ꯇꯧꯕꯤꯔꯣ꯫ ꯑꯗꯨꯒꯅꯦ, ꯃꯤꯛꯁ ꯇꯧꯕꯤꯔꯕ ꯃꯇꯨꯡꯗꯅꯦ, ꯑꯩꯈꯣꯏꯒꯤ ꯀꯌꯥꯝ ꯊꯥꯎ ꯆꯪꯒꯗꯒꯦ ꯅꯠꯇ꯭ꯔꯒ ꯘꯤ ꯆꯪꯒꯗꯒꯦꯗꯣ ꯁꯨꯃꯥꯏꯅ ꯄꯥꯏꯁꯜꯂꯒ ꯌꯦꯡꯕꯤꯌꯣ꯫ ꯑꯗꯨꯒ ꯁꯨꯃꯥꯏꯅ ꯄꯥꯏꯁꯟꯕ ꯌꯥꯗ꯭ꯔꯤꯁꯦ, ꯂꯣꯏ ꯀꯥꯏꯔꯤꯁꯦ, ꯘꯤ ꯅꯠꯇ꯭ꯔꯒ ꯊꯥꯎ ꯑꯩꯅ ꯍꯥꯞꯄꯤꯁꯦ ꯈꯔ ꯗꯔꯀꯥꯔ ꯑꯣꯏꯔꯤ ꯍꯥꯏꯅꯦꯕꯀꯣ꯫ ꯑꯗꯣ ꯁꯨꯃꯥꯏꯅ ꯁꯨꯝ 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 ꯃꯤꯛꯁ ꯇꯧꯕꯤꯔꯣ꯫ ꯑꯗꯨꯒꯅꯦ, ꯄꯥꯏꯁꯜꯂ ꯄꯥꯏꯁꯜꯂꯒ ꯌꯦꯡꯉꯣꯕꯀꯣ꯫ ꯑꯗꯨꯒ ꯀꯩꯒꯨꯝꯕ ꯄꯥꯏꯁꯟꯕ ꯌꯥꯔꯗꯤ, ꯀꯥꯏꯗ꯭ꯔꯗꯤ, ꯑꯩꯅ ꯍꯥꯞꯄꯤꯕ ꯊꯥꯎ ꯅꯠꯇ꯭ꯔꯒ ꯘꯤꯗꯣ ꯌꯥꯔꯦ ꯍꯥꯏꯅꯤ꯫ ꯇꯣ ꯑꯩꯁꯦ ꯄꯨꯔꯥ ꯄꯥꯏꯁꯜꯍꯟꯕꯗ ꯌꯥꯔꯦ, ꯑꯩꯈꯣꯏ ꯀꯥꯏꯗ꯭ꯔꯦꯗꯅꯀꯣ꯫ ꯁꯤ ꯌꯥꯔꯦ ꯍꯥꯏꯅꯦ꯫ ꯑꯩ ꯍꯧꯖꯤꯛ ꯘꯤ ꯅꯠꯇ꯭ꯔꯒ ꯊꯥꯎ ꯑꯩꯅ ꯍꯥꯞꯄꯤꯗꯣ ꯗꯔꯀꯥꯔ ꯇꯥꯗ꯭ꯔꯦ꯫ ꯑꯗꯨꯒ ꯁꯨꯃꯥꯏꯅ ꯃꯤꯛꯁ ꯐꯖꯅ ꯇꯧꯕꯤꯔꯣ꯫ ꯑꯗꯨꯒ ꯍꯧꯖꯤꯛ ꯌꯥꯝ ꯃꯔꯨ ꯑꯣꯏꯕ ꯏꯁꯤꯡ ꯍꯥꯞꯄꯅꯤ꯫ ꯏꯁꯤꯡ ꯍꯥꯞꯄ ꯃꯇꯝꯗꯁꯨ ꯃꯌꯥꯝ ꯌꯥꯝ ꯆꯦꯛꯁꯤꯟꯅ ꯍꯥꯞꯄꯤꯒꯗꯕ, ꯈꯤꯇꯪ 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 ꯇꯧꯔꯒ ꯀꯣ꯫ ꯑꯗꯣ ꯏꯁꯤꯡꯁꯦ ꯍꯥꯞꯄ ꯃꯇꯝꯗ ꯈꯤꯇꯪ ꯈꯤꯇꯪꯁꯦ ꯍꯥꯞꯄꯒ ꯑꯩꯈꯣꯏꯒꯤ ꯌꯥꯝꯅ ꯁꯣꯐ ꯁꯣꯐꯁꯨ ꯑꯣꯏꯗꯕ, ꯌꯥꯝꯅ ꯀꯟꯗꯕ, ꯑꯩꯈꯣꯏꯒꯤ ꯆꯞ ꯆꯥꯕꯤ ꯃꯣꯟ ꯃꯣꯟ ꯂꯥꯎꯕꯤꯒꯤ ꯃꯑꯣꯡꯗ ꯇꯣꯠꯇꯣꯏꯅꯦꯕ ꯗꯣꯁꯦꯀꯣ꯫ ꯑꯗꯨꯅ ꯑꯩꯅ ꯏꯁꯤꯡꯁꯦ ꯈꯤꯇꯪ ꯈꯤꯇꯪ ꯍꯥꯞꯄꯒ ꯁꯨꯝ ꯌꯦꯡꯉꯦ꯫ ꯌꯦꯡꯉꯦ ꯍꯥꯏꯗꯤ ꯑꯦꯛꯁꯇ꯭ꯔꯥ ꯍꯦꯟꯖꯟꯗꯅꯕꯀꯣ꯫ ꯀꯩꯒꯨꯝꯕ ꯍꯦꯟꯖꯟꯈ꯭ꯔꯗꯤ ꯑꯃꯨꯛ ꯀꯣꯟꯅ ꯃꯣꯏꯗꯥꯗꯣ ꯑꯃꯨꯛ ꯍꯥꯞꯆꯤꯜꯂꯗꯤ ꯉꯁꯥꯏ ꯑꯩꯅ ꯍꯥꯞꯈꯤꯕ ꯘꯤꯗꯣ ꯑꯗꯨꯒ ꯑꯃꯨꯛ ꯆꯥꯡ ꯃꯥꯟꯅꯗꯗꯅ ꯄꯣꯠꯁꯦ ꯍꯥꯎꯔꯣꯏꯗꯣꯏꯅꯦꯕꯀꯣ꯫ ꯑꯗꯨꯒꯤ ꯐꯖꯅ ꯇꯣꯠꯄꯤꯔꯅꯤ꯫ ꯑꯩꯒꯤꯁꯦ ꯄꯨꯔꯥ ꯌꯥꯔꯦ, ꯑꯩ ꯏꯁꯤꯡ ꯍꯥꯞꯄꯔꯣꯏꯀꯣ꯫ ꯑꯗꯨꯒꯤ ꯑꯩ ꯉꯥꯏꯍꯥꯛ ꯁꯨꯃꯥꯏꯅ ꯁꯨꯝ ꯇꯣꯠꯄꯤꯔꯅꯤ꯫ ꯐꯖꯅ ꯃꯣꯟ ꯃꯣꯟ ꯂꯥꯎꯔꯒ ꯃꯁꯥꯁꯦ ꯇꯥꯏꯠ ꯑꯣꯏꯔꯛꯈꯤꯅꯦꯕ꯫ ꯑꯗꯨꯃꯥꯏꯅ ꯁꯨꯝ ꯁꯨꯝ ꯇꯣꯠꯄꯤꯔꯅꯤ꯫ ꯁꯨꯃꯥꯏꯅꯀꯣ ꯃꯌꯥꯝ꯫ ꯁꯤ ꯃꯇꯥꯡꯁꯤꯁꯨ ꯌꯥꯝ ꯂꯨꯕ ꯃꯇꯥꯡꯅꯦ꯫ ꯑꯗꯨꯒ ꯃꯁꯥꯁꯦ ꯂꯣꯏꯅ ꯁꯝꯖꯟꯅꯔꯛꯑꯀꯥꯟꯗ, ꯍꯥꯏꯗꯤ ꯀꯝꯕꯥꯏꯟ ꯑꯣꯏꯔꯛꯑꯀꯥꯟꯗꯀꯣ, ꯑꯗꯣ ꯁꯨꯃꯥꯏꯅ ꯃꯥꯁꯦ ꯑꯃꯨꯛ ꯑꯩꯅ ꯐꯖꯅ ꯔꯦꯁ ꯇꯧꯕꯤꯗꯣꯏꯅꯦꯕ, ꯍꯥꯏꯗꯤ ꯄꯣꯊꯥꯍꯟꯗꯣꯏꯅꯦꯕ꯫ ꯑꯗꯣ ꯌꯥꯔꯦ, ꯌꯥꯝꯁꯨ ꯀꯟꯗ꯭ꯔꯦ, ꯌꯥꯝꯁꯨ ꯄꯦꯠꯇ꯭ꯔꯦꯕꯀꯣ꯫ ꯑꯗꯨꯒ ꯉꯁꯥꯏꯒꯤ ꯘꯤ ꯈꯤꯇꯪ ꯂꯩꯍꯧꯕꯗꯣ, ꯑꯗꯣ ꯑꯃꯨꯛ ꯐꯖꯅ ꯇꯩꯁꯟꯕꯤꯔꯦ꯫ ꯑꯗꯨꯒ ꯌꯥꯝꯗ꯭ꯔꯕꯗ ꯃꯤꯅꯤꯠ 20 ꯈꯨꯝꯖꯤꯜꯂꯒ ꯊꯝꯕꯤꯔꯅꯤ꯫ ꯑꯗꯨꯒ ꯑꯃꯨꯛ ꯌꯦꯡꯃꯤꯟꯅꯔꯁꯦ꯫ ꯃꯣꯟ ꯃꯣꯟ ꯂꯥꯎꯔꯒ ꯂꯩꯔꯝꯗꯣꯏꯅꯤ꯫ ꯃꯌꯥꯝ, ꯑꯩ ꯃꯤꯅꯤꯠ 20ꯒꯤ ꯃꯇꯨꯡꯗ ꯍꯥꯡꯗꯣꯛꯑꯕꯅꯤ, ꯌꯦꯡꯕꯤꯌꯨꯗꯣ, ꯌꯥꯝ ꯃꯣꯟ ꯃꯣꯟ ꯂꯥꯎꯔꯒ ꯉꯁꯥꯏꯒꯤ ꯃꯁꯛꯇꯨꯒ ꯈꯦꯠꯅꯔꯗ꯭ꯔꯥ? ꯁꯤꯒꯤ ꯁ꯭ꯇꯥꯏꯜꯁꯤꯗ ꯇꯣꯠꯀꯗꯕꯀꯣ, ꯌꯥꯝꯁꯨ ꯄꯦꯠꯇꯕ, ꯌꯥꯝꯁꯨ ꯀꯟꯗꯕ꯫ ꯌꯥꯝ ꯄꯦꯠꯂꯦ, ꯅꯤꯝꯀꯤꯗꯣ ꯌꯥꯔꯣꯏ, ꯌꯥꯝ ꯀꯜꯂꯦ, ꯅꯤꯝꯀꯤꯗꯣ ꯍꯥꯎꯔꯣꯏ, ꯀ꯭ꯔꯥꯡ ꯀ꯭ꯔꯥꯡ ꯂꯥꯎꯔꯅꯦꯕꯀꯣ꯫ ꯑꯗꯨꯒ ꯁꯨꯃꯥꯏꯅ ꯑꯩꯗꯤ ꯄꯣꯔꯁꯟ ꯑꯅꯤ ꯊꯣꯛꯅ ꯈꯥꯏꯗꯣꯛꯑꯦ꯫ ꯑꯩꯈꯣꯏꯒꯤ ꯁ꯭ꯂꯦꯞ ꯌꯥꯝ ꯆꯥꯎꯅ ꯂꯩꯔꯗꯤꯕꯀꯣ, ꯑꯃꯨꯛꯇꯪꯗ ꯇꯛꯄ ꯌꯥꯏꯑꯕ꯫ ꯑꯗꯣ ꯑꯩ ꯁ꯭ꯂꯦꯞꯇꯣ ꯑꯩ ꯁꯤꯗ ꯑꯗꯨꯝ ꯇꯟ ꯇꯛꯅꯕꯁꯤꯗ ꯇꯛꯑꯒꯦ ꯇꯧꯕꯅꯤ, ꯗꯤꯖꯥꯏꯟ ꯑꯅꯤ ꯊꯣꯛꯅ ꯇꯧꯒꯦ ꯇꯧꯕꯀꯣ꯫ ꯁꯤꯗꯩꯁꯤꯗꯁꯨ ꯊꯥꯎ ꯈꯤꯇꯪ ꯇꯩꯕꯤꯔꯣ, ꯍꯥꯟꯅ ꯅꯞꯁꯟꯗꯅꯕ꯫ ꯑꯗꯨꯒ ꯁꯤꯒꯤ ꯑꯩꯈꯣꯏꯒꯤ ꯔꯣꯂꯔꯁꯤꯗꯁꯨ ꯇꯩꯕꯤꯔꯣ꯫ ꯍꯣꯔꯦꯟ ꯅꯤꯝꯀꯤꯁꯤꯗ ꯍꯥꯄꯛꯇꯣꯏꯅꯦꯕ, ꯄꯨꯈꯝꯁꯤꯗꯁꯨ ꯈꯤꯇꯪ ꯇꯩꯕꯤꯔꯣ, ꯈꯤꯇꯪ ꯈꯤꯇꯪꯀꯣ, ꯔꯤꯐꯥꯏꯟ ꯑꯣꯏꯜꯗꯣ ꯈꯤꯇꯪ ꯈꯤꯇꯪ ꯇꯩꯕꯤꯔꯣ꯫ ꯑꯗꯨꯒ ꯐꯖꯅ ꯃꯥꯁꯦ ꯇꯛꯄꯤꯔꯣ꯫ ꯌꯥꯝꯁꯨ ꯄꯥꯗꯕꯤ, ꯌꯥꯝꯁꯨ ꯊꯥꯗꯕꯤ꯫ ꯊꯥꯔꯗꯤ ꯅꯤꯝꯀꯤꯗꯣ ꯑꯗꯨꯝ ꯌꯥꯔꯣꯏ, ꯍꯥꯏꯗꯤ ꯀꯟ ꯀꯟ ꯂꯥꯎꯔꯒ ꯑꯩꯈꯣꯏꯒꯤ ꯀ꯭ꯔꯦꯝ ꯀ꯭ꯔꯦꯝ ꯂꯥꯎꯔꯒ ꯍꯥꯎꯕꯗꯣ ꯑꯣꯏꯔꯣꯏꯕꯀꯣ꯫ ꯑꯗꯨꯅ ꯑꯩꯈꯣꯏꯒꯤ ꯆꯞ ꯆꯥꯅ ꯌꯥꯝꯁꯨ ꯄꯥꯗꯕꯤ, ꯌꯥꯝꯁꯨ ꯊꯥꯗꯕꯤ꯫ ꯌꯥꯝ ꯄꯥꯔꯒꯅ ꯑꯃꯨꯛ ꯁ꯭ꯋꯥꯏ ꯁ꯭ꯋꯥꯏ ꯂꯥꯎꯃꯟꯗꯅ ꯆꯥꯕꯗ ꯅꯨꯡꯉꯥꯏꯔꯣꯏꯗꯕꯀꯣ꯫ ꯁꯤ ꯆꯥꯡꯁꯤꯗ ꯇꯛꯄꯤꯔꯣ ꯀꯣ ꯃꯌꯥꯝ꯫ ꯑꯗꯨ ꯂꯣꯏꯔꯀꯥꯟꯗ ꯍꯧꯖꯤꯛ ꯑꯩ ꯃꯥꯒꯤ ꯗꯤꯖꯥꯏꯟ, ꯅꯤꯝꯀꯤꯒꯤ ꯗꯤꯖꯥꯏꯟꯗꯣ ꯇꯧꯖꯔꯛꯑꯒꯦ꯫ ꯀꯛꯄ ꯍꯧꯔꯒꯦ ꯃꯌꯥꯝ꯫ ꯍꯥꯟꯅ ꯌꯨꯡ ꯌꯨꯡ ꯀꯛꯑꯦꯗꯅꯀꯣ꯫ ꯗꯤꯖꯥꯏꯟꯗꯤ ꯏꯁꯥꯒꯤ ꯑꯄꯥꯝꯕ ꯌꯨꯡꯒꯦꯔꯥ, ꯁ꯭ꯀ꯭ꯋꯥꯔ ꯑꯣꯏꯒꯦꯔꯥ, ꯔꯦꯛꯇꯦꯡꯒꯜ ꯑꯣꯏꯒꯦꯔꯥ, ꯇ꯭ꯔꯥꯏꯡꯒꯜ ꯑꯣꯏꯒꯦꯔꯥ, ꯑꯗꯒꯤ ꯀ꯭ꯌꯨꯕ ꯑꯣꯏꯒꯦꯔꯥ, ꯍꯥꯎꯔ ꯂꯣꯏꯔꯦ ꯅꯠꯇ꯭ꯔꯣ ꯃꯌꯥꯝ? ꯑꯗꯨꯒ ꯁꯨꯃꯥꯏꯅ ꯁꯥꯏꯠꯇꯒꯤ ꯑꯊꯤꯕꯁꯦ ꯂꯧꯊꯣꯛꯄꯤꯔꯣ꯫ ꯑꯗꯨꯒ ꯁꯥꯏꯠꯀꯤ ꯑꯊꯤꯕꯁꯦ ꯑꯩ ꯍꯣꯔꯦꯟ ꯑꯃꯨꯛ ꯁꯤꯅ ꯑꯃꯨꯛ ꯁꯦꯝꯃꯛꯈꯤꯗꯣꯏꯅꯤ꯫ ꯍꯥꯏꯗꯤ ꯑꯩ ꯌꯨꯝꯗ ꯆꯥꯅꯕꯅꯤꯅ, ꯌꯣꯟꯅꯕꯁꯨ ꯅꯠꯇꯕꯅꯤꯅꯀꯣ, ꯊꯤꯅꯤꯡ ꯊꯤꯖꯁꯅꯣꯕ꯫ ꯑꯗꯨꯒ ꯁꯨꯃꯥꯏꯅ ꯅꯤꯝꯀꯤ ꯁ꯭ꯇꯥꯏꯜꯗꯣ ꯀꯛꯄꯤꯔꯣ꯫ ꯅꯤꯝꯀꯤꯒꯁꯦ ꯌꯥꯝ ꯇꯥꯡꯕꯅꯦ꯫ ꯌꯨꯝꯗ ꯍꯧꯔꯒ ꯆꯥꯕ ꯍꯥꯏꯁꯤꯅ ꯈ꯭ꯋꯥꯏ ꯕꯦꯁꯅꯦ꯫ ꯑꯩꯅ ꯍꯧꯔꯤ ꯃꯌꯥꯝꯁꯤꯗꯤ ꯕꯟꯗꯒꯤ, ꯕ꯭ꯔꯦꯗꯇꯒꯤ, ꯄꯤꯖꯥꯗꯒꯤ ꯌꯨꯝꯗ ꯍꯧꯗꯕ ꯑꯝꯇ ꯂꯩꯇꯦ꯫ ꯑꯗꯨꯒ ꯁꯨꯃꯥꯏꯅ ꯂꯧꯊꯕꯤꯔꯣ꯫ ꯂꯧꯊꯔꯒꯅꯦ ꯑꯃꯒ ꯑꯃꯒ ꯅꯞꯁꯤꯟꯅꯩꯁꯦ ꯀꯔꯤꯝ ꯈꯟꯕꯤꯔꯨꯅꯨ꯫ ꯍꯣꯔꯦꯟ ꯇꯥꯎꯔꯀꯥꯟꯗꯅꯦ ꯑꯗꯨꯝ ꯃꯁꯥ ꯃꯁꯥ ꯑꯃꯃꯝ ꯑꯂꯛ ꯑꯂꯛ, ꯍꯥꯏꯗꯤ ꯁꯦꯄꯔꯦꯠ ꯑꯣꯏꯔꯛꯀꯅꯦꯕ꯫ ꯀꯩꯁꯨ ꯀꯥꯏꯗꯦꯕꯀꯣ꯫ ꯑꯗꯨꯃꯥꯏꯅ ꯁꯤꯁꯦ ꯂꯧꯊꯣꯛꯄꯤꯔꯣ ꯁꯨꯃꯥꯏꯅ꯫ ꯑꯗꯨꯒ ꯇꯥꯎꯕ ꯃꯇꯝꯗ ꯀꯔꯤ ꯃꯑꯣꯡꯗ ꯇꯥꯎꯅꯤ, ꯃꯩꯅ ꯀꯃꯥꯏꯅ ꯇꯧꯅꯤ ꯍꯥꯏꯕꯗꯨꯁꯨ ꯑꯩ ꯃꯊꯪ ꯃꯊꯪ ꯑꯃꯨꯛ ꯍꯥꯏꯖꯔꯛꯑꯒꯦ꯫ ꯑꯗꯨꯒ ꯑꯩꯒꯤ ꯉꯁꯥꯏ ꯄꯣꯔꯁꯟ ꯑꯅꯤ ꯊꯣꯛꯅ ꯈꯥꯏꯗꯣꯛꯈꯤꯗꯅꯀꯣ, ꯇꯪꯈꯥꯏ ꯑꯃ ꯂꯩꯍꯧꯔꯤꯕ, ꯁꯤꯁꯤꯅ ꯗꯤꯖꯥꯏꯟ ꯑꯃꯗ ꯑꯃꯨꯛ ꯇꯛꯑꯒꯦ꯫ ꯃꯌꯥꯝ ꯈꯔ ꯈꯔ ꯌꯥꯝꯅ ꯁꯞꯄꯣꯔꯠ ꯇꯧꯕꯤꯌꯣ, ꯁꯤꯌꯥꯔ ꯇꯧꯕꯤꯌꯣ, ꯚꯤꯗꯤꯑꯣ ꯈꯤꯇꯪ ꯏꯁꯥꯗ ꯁꯦꯝꯅꯤꯡꯅꯕ, ꯏꯟꯇꯔꯦꯁ ꯑꯣꯏꯅꯕ ꯃꯌꯥꯝꯗ ꯀꯣ꯫ ꯑꯗꯨꯒ ꯍꯟꯗꯛꯀꯤꯁꯤꯅ ꯗꯤꯖꯥꯏꯟ ꯑꯝꯇ ꯇꯧꯔꯛꯀꯦ꯫ ꯑꯍꯥꯟꯕꯒꯤ ꯁꯥꯏꯠꯁꯦ ꯂꯧꯊꯣꯛꯑꯒꯦ, ꯍꯥꯏꯗꯤ ꯃꯁꯛꯁꯦ ꯈꯤꯇꯪ ꯐꯖꯅꯕꯀꯣ꯫ ꯑꯗꯨꯃꯥꯏꯅ ꯂꯧꯊꯣꯛꯄꯤꯔꯣ꯫ ꯑꯗꯨꯒ ꯍꯟꯗꯛꯀꯤꯁꯤꯅꯅꯦ, ꯌꯨꯡ ꯌꯨꯡꯅ ꯑꯃꯨꯛ ꯇꯧꯔꯦꯗꯅ, ꯑꯗꯨꯒ ꯐꯩ ꯐꯩꯅ ꯑꯃꯨꯛ ꯇꯧꯔꯒ ꯁ꯭ꯀ꯭ꯋꯥꯔ ꯍꯦꯛꯇ ꯑꯣꯟꯊꯣꯛꯑꯒꯦ ꯇꯧꯕꯅꯤ ꯁꯨꯃꯥꯏꯅ ꯇꯧ꯫ ꯑꯩꯅ ꯅꯤꯝꯀꯤꯁꯦ ꯊꯨꯞꯄ ꯊꯨꯞꯄꯒ ꯍꯧꯕ ꯑꯃꯁꯨ ꯊꯥꯏꯅ ꯇꯧꯈ꯭ꯔꯕꯅꯦ, ꯌꯥꯝ ꯍꯥꯎꯅ ꯊꯨꯞꯄꯤ ꯑꯃꯁꯨ ꯀꯣ꯫ ꯑꯗꯩ ꯁꯤꯈꯩꯁꯨ ꯂꯧꯊꯣꯛꯑꯦ꯫ ꯑꯗꯨ ꯂꯣꯏꯔꯒ ꯍꯧꯖꯤꯛꯀꯤ ꯁꯥꯏꯠꯇꯒꯤ ꯂꯧꯊꯣꯛꯈꯤꯕ ꯑꯊꯤꯕꯁꯤꯡꯗꯣ ꯑꯗꯨ ꯑꯃꯨꯛ ꯄꯨꯂꯞ ꯄꯨꯟꯁꯤꯜꯂꯒ ꯈꯤꯇꯪ ꯆꯥꯎꯇꯛ ꯆꯥꯎꯇꯛ ꯇꯧꯅ ꯑꯃꯒ ꯍꯧꯔꯒꯦ꯫ ꯃꯌꯥꯝ, ꯅꯤꯝꯀꯤꯁꯦ ꯍꯧꯕꯤꯌꯣ ꯍꯥꯏꯕ ꯌꯥꯝ ꯀꯨꯏꯔꯕꯅꯤ, ꯃꯤ ꯌꯥꯝꯃꯕꯅꯦ꯫ ꯑꯩ ꯑꯃꯨꯛꯇꯪꯒ ꯚꯤꯗꯤꯑꯣꯁꯦ ꯑꯃꯨꯛ ꯁꯦꯝꯃꯔꯣꯏꯅ ꯑꯃꯨꯛ ꯇꯟꯗꯅ ꯈꯔ ꯀꯨꯏꯅ ꯑꯃꯨꯛ ꯂꯩꯔꯨꯔꯕꯅꯦ, ꯑꯃꯨꯛ ꯁꯦꯝꯃꯒꯦꯅ ꯑꯃꯨꯛ ꯁꯦꯝꯃꯕꯅꯦ꯫ ꯁꯤꯁꯤꯅꯅꯦꯀꯣ, ꯈꯤꯇꯪ ꯆꯥꯎꯇꯛ ꯆꯥꯎꯇꯛ, ꯍꯥꯏꯗꯤ ꯃꯥꯏ ꯃꯁꯛ ꯊꯤꯕ ꯊꯤꯗꯕ ꯀꯩꯝꯇ ꯂꯧꯊꯣꯛꯇꯅꯕ ꯆꯥꯎꯇꯛ ꯇꯛꯇꯛ, ꯃꯥꯡꯍꯟꯗꯅꯕ ꯂꯣꯏ ꯍꯥꯞꯆꯤꯜꯂꯒꯦ ꯇꯧꯕꯅꯤꯀꯣ ꯃꯌꯥꯝ꯫ ꯂꯣꯏꯔꯦ꯫ ꯑꯩ ꯊꯥꯎ ꯁꯥꯍꯜꯂꯦ ꯃꯌꯥꯝ꯫ ꯊꯥꯎꯁꯦ ꯔꯤꯐꯥꯏꯟ ꯑꯣꯏꯜꯅꯤꯀꯣ, ꯘꯤꯗꯗꯤ ꯇꯥꯎꯔꯔꯣꯏ, ꯘꯤꯗꯤ ꯌꯥꯝ ꯍꯦꯚꯤ ꯑꯣꯏꯌꯦꯕꯀꯣ꯫ ꯑꯍꯥꯟꯕꯗꯅꯦ ꯊꯥꯎꯁꯦ ꯁꯥꯕ꯭ꯔꯥ ꯏꯪꯕ꯭ꯔꯥ ꯍꯥꯟꯅ ꯌꯦꯡꯕꯤꯔꯣ, ꯑꯗꯨꯒ ꯊꯥꯗꯕꯤꯔꯣ꯫ ꯊꯥꯗꯔꯒ ꯃꯩꯗꯤ ꯀꯩꯗꯧꯅꯨꯡꯗꯁꯨ ꯂꯩꯈꯠꯄꯤꯔꯨꯅꯨ, ꯃꯤꯗꯤꯌꯝꯗ ꯑꯗꯨꯝ ꯊꯝꯕꯤꯌꯨ꯫ ꯃꯩ ꯂꯩꯈꯠꯂꯗꯤ ꯖꯔ ꯀꯥꯁꯜꯂꯒꯅꯦ ꯅꯤꯝꯀꯤꯗꯨ ꯃꯨꯜꯍꯧꯔꯣꯏ, ꯑꯗꯨꯒ ꯀꯥꯕꯅ ꯍꯥꯟꯈꯤꯅꯤ꯫ ꯃꯤꯗꯤꯌꯝꯗ ꯑꯗꯨꯝ ꯊꯝꯕꯤꯌꯣ꯫ ꯈꯤꯇꯪ ꯍꯦꯟꯖꯜꯂꯒꯅ ꯑꯃꯨꯛ ꯁ꯭ꯂꯣꯗ ꯑꯃꯨꯛ ꯊꯝꯕꯤꯌꯨꯀꯣ꯫ ꯑꯗꯨꯒ ꯃꯔꯛ ꯃꯔꯛꯇ ꯁꯨꯃꯥꯏꯅ ꯑꯣꯠꯄꯤꯌꯣ꯫ ꯑꯗꯨꯒ ꯃꯥꯒꯤ ꯃꯁꯛꯇꯣ, ꯅꯤꯝꯀꯤ ꯃꯁꯛꯇꯨꯗꯤ ꯃꯌꯥꯝꯅ ꯂꯣꯏ ꯈꯪꯉꯤꯗꯅꯀꯣ, ꯑꯗꯨ ꯂꯥꯛꯀꯅꯦꯕ꯫ ꯑꯗꯣ ꯑꯗꯨꯀꯥꯟꯗ ꯂꯧꯈꯠꯄꯤꯔꯣ꯫ ꯀꯩꯁꯨ ꯂꯨꯗꯕꯅꯤ ꯃꯥ ꯍꯥꯏꯕꯨ ꯇꯣꯠꯄꯗꯗꯤ ꯈꯔ ꯂꯨꯕ ꯍꯥꯏꯇꯥꯔꯦ꯫ ꯇꯣꯠꯄꯒꯤ ꯆꯥꯡꯗꯣ ꯍꯦꯛ ꯄꯦꯠꯈꯤꯕꯗ ꯂꯣꯏꯔꯦ, ꯀꯟꯈꯤꯕꯗ ꯂꯣꯏꯔꯦ꯫ ꯉꯁꯥꯏꯒꯤ ꯆꯥꯡꯗꯨꯗꯀꯣ, ꯑꯩꯅ ꯉꯁꯥꯏ ꯇꯣꯠꯈꯤꯕ ꯆꯥꯡꯗꯣ ꯑꯗꯨꯗ ꯇꯧꯕꯤꯔꯣ꯫ ꯑꯩꯅ ꯍꯥꯏꯖꯕꯗꯣ, ꯊꯨꯝꯅꯤꯡꯉꯒꯅ ꯆꯤꯅꯤ ꯍꯥꯞꯄꯤꯍꯧꯔꯣ, ꯑꯗꯨꯒ ꯕꯦꯀꯤꯡ ꯁꯣꯗꯥꯗꯤ ꯁꯨꯡꯍꯥꯞ ꯍꯥꯞꯄꯨꯅꯨ ꯃꯌꯥꯝ꯫ ꯌꯥꯝꯅ ꯆꯤꯟꯗ ꯅꯨꯡꯉꯥꯏꯇꯕꯅꯦ, ꯁ꯭ꯋꯥꯏ ꯁ꯭ꯋꯥꯏ ꯂꯥꯎꯔꯒ ꯀꯩꯁꯨ ꯍꯥꯎꯇꯕꯅꯦ꯫ ꯁꯤꯅꯤ ꯍꯦꯛ, ꯁꯤꯁꯨ ꯌꯥꯝ ꯁ꯭ꯋꯥꯏ ꯁ꯭ꯋꯥꯏ ꯂꯥꯎꯕꯅꯦ꯫ ꯂꯥꯁꯇ ꯑꯩꯅ ꯑꯩꯈꯣꯏꯒꯤ ꯏꯪꯊꯔꯀꯥꯟꯗꯅꯦ ꯑꯩ ꯐꯖꯅ ꯎꯠꯂꯛꯀꯦ, ꯀꯌꯥꯝ ꯀ꯭ꯔꯦꯝ ꯀ꯭ꯔꯦꯝ ꯂꯥꯎꯒꯦ, ꯀ꯭ꯔꯤꯁꯄꯤ ꯑꯣꯏꯒꯦ ꯍꯥꯏꯕꯗꯣ ꯃꯌꯥꯝ ꯀꯣ꯫ ꯁꯤ ꯑꯍꯥꯟꯕ ꯄꯣꯔꯁꯟꯁꯤꯃ ꯂꯣꯏꯔꯦ, ꯑꯗꯨꯒ ꯁꯦꯀꯦꯟ ꯁꯨꯕꯁꯨ ꯊꯥꯗꯔꯦ ꯃꯌꯥꯝ꯫ ꯗꯤꯖꯥꯏꯟ ꯂꯣꯏꯅꯃꯛ ꯊꯥꯗꯔꯦ꯫ ꯃꯌꯥꯝ ꯁ꯭ꯀꯤꯞ ꯇꯧꯕꯤꯒꯅꯨ, ꯂꯣꯏꯐꯥꯎ ꯌꯦꯡꯕꯤꯌꯨ꯫ ꯑꯩ ꯐꯖꯅ ꯎꯠꯂꯛꯈꯤꯒꯦ ꯀꯌꯥꯝꯅ ꯀ꯭ꯔꯤꯁꯄꯤ ꯑꯣꯏꯒꯦ ꯍꯥꯏꯕꯗꯣ ꯀꯣ꯫ ꯑꯗꯨꯒ ꯁꯤꯒꯤ ꯒ꯭ꯔꯨꯞꯁꯤꯃꯁꯨ ꯑꯃꯨꯛ ꯂꯣꯏꯗꯣꯔꯦ꯫ ꯅꯤꯝꯀꯤꯁꯤ ꯀꯃꯥꯏꯅ ꯆꯥꯕ ꯍꯥꯎꯏ ꯃꯌꯥꯝ? ꯑꯩꯗꯤ ꯆꯥꯉꯧꯗꯅꯦ ꯊꯛꯃꯤꯟꯅꯕ ꯌꯥꯝ ꯍꯥꯎꯏ꯫ ꯆꯉꯥꯡꯒꯁꯨ ꯍꯥꯎꯔꯝꯒꯅꯤ, ꯑꯗꯣ ꯑꯩ ꯆꯉꯥꯡ ꯀꯌꯥ ꯄꯥꯝꯗꯦꯕ꯫ ꯆꯥꯉꯧ ꯃꯅꯨꯡꯗꯅꯦ ꯂꯣꯏ ꯍꯥꯞꯆꯤꯜꯂꯒ ꯄꯣꯞꯂꯤ ꯄꯣꯞꯂꯤ ꯇꯧꯔꯀꯥꯟꯗꯅꯦ, ꯑꯩꯈꯣꯏ ꯆꯥꯃꯁꯅ ꯂꯧꯈꯠ ꯂꯧꯈꯠ ꯂꯧꯈꯠꯂꯒ ꯆꯥꯕꯗꯣ ꯑꯗꯨ ꯌꯥꯝ ꯍꯥꯎꯕꯅꯦ ꯃꯌꯥꯝ꯫ ꯃꯌꯥꯝꯒꯤꯁꯨ ꯀꯔꯝꯕ ꯁ꯭ꯇꯥꯏꯜꯗ ꯆꯥꯕ ꯍꯥꯎꯏ, ꯍꯩꯅꯩ ꯍꯥꯏꯕꯗꯨꯁꯨ ꯀꯃꯦꯟ ꯁꯦꯛꯁꯟꯗ ꯍꯥꯏꯕꯤꯔꯛꯑꯣ꯫ ꯁꯤꯁꯤꯅ ꯁ꯭ꯀ꯭ꯋꯥꯔ ꯇꯥꯏꯞꯇꯨꯅ ꯑꯌꯥꯝꯕꯅꯤ ꯁꯤꯁꯦ꯫ ꯁꯤ ꯒ꯭ꯔꯨꯞꯁꯤꯁꯨ ꯂꯣꯏꯔꯦ ꯃꯌꯥꯝ ꯇꯣ꯫ ꯃꯁꯛꯁꯦ ꯂꯣꯏ ꯐꯖꯔꯦ꯫ ꯁꯤꯗꯤ ꯌꯥꯝ ꯍꯥꯎꯅ ꯏꯁꯥꯅ ꯌꯨꯝꯗ ꯍꯦꯜꯗꯤ ꯑꯣꯏꯅ ꯍꯥꯏꯗꯤ ꯍꯧꯖꯔꯕꯅꯦ꯫ ꯃꯄꯥꯟꯒꯤꯗꯨꯗꯤ ꯀꯩꯁꯨ ꯍꯥꯎꯇꯕꯅꯦ꯫ ꯑꯗꯣ ꯑꯍꯥꯟꯕꯁꯨ ꯑꯩꯅ ꯍꯥꯏꯖꯕꯗꯣ, ꯑꯩꯈꯣꯏꯒꯤ ꯃꯩꯗꯥꯁꯤꯅ ꯈꯤꯇꯪ ꯍꯦꯜꯗꯤ ꯑꯣꯏꯗꯦꯅ ꯈꯜꯂꯁꯨ ꯑꯇꯥꯅ ꯍꯧꯕꯤꯌꯨ, ꯑꯗꯨꯝ ꯆꯞ ꯃꯥꯟꯅꯕꯅꯤ ꯇꯣꯠꯄꯒꯤ ꯃꯑꯣꯡꯁꯨ꯫ ꯑꯗꯣ ꯑꯇꯥꯅ ꯈꯤꯇꯪ ꯍꯥꯎꯕ ꯋꯥꯠꯄꯅꯦ, ꯑꯗꯨ ꯈꯛꯇꯅꯤ ꯈꯦꯠꯅꯕꯀꯣ꯫ ꯁꯤꯒꯤ ꯒ꯭ꯔꯨꯞꯁꯤꯁꯨ ꯂꯣꯏꯔꯦ꯫ ꯑꯗꯨꯒ ꯂꯥꯁꯇ ꯑꯩꯅ ꯉꯁꯥꯏ ꯆꯥꯎ ꯆꯥꯎꯅ ꯑꯩꯈꯣꯏꯒꯤ ꯂꯧꯊꯣꯛꯄꯁꯤꯡꯅ ꯇꯛꯈꯤꯕꯗꯣ, ꯁꯤꯃꯒ ꯍꯥꯞꯆꯜꯂꯦ, ꯑꯗꯨꯒ ꯂꯣꯏꯔꯦ꯫ ꯑꯗꯨꯒ ꯎꯠꯆꯔꯛꯑꯒꯦ꯫ ꯑꯗꯨꯒ ꯃꯥꯁꯦ ꯈꯤꯇꯪ ꯏꯪꯍꯜꯂꯣꯕꯀꯣ, ꯏꯪꯉꯒꯅ ꯍꯦꯟꯅ ꯃꯈꯣꯟ ꯊꯣꯛꯄꯅꯦ, ꯍꯥꯏꯗꯤ ꯌꯥꯝ ꯀ꯭ꯔꯤꯁꯄꯤ ꯑꯣꯏꯕ ꯍꯦꯟꯒꯠꯂꯛꯄꯅꯦꯕ꯫ ꯍꯦꯛ ꯂꯧꯊꯣꯛꯄꯒꯗꯤ ꯑꯣꯏꯗꯤ ꯑꯣꯏ, ꯑꯗꯨꯏꯁꯨ ꯀ꯭ꯔꯦꯝ ꯀ꯭ꯔꯦꯝ ꯂꯥꯎꯕꯗꯨꯗꯤ ꯑꯣꯏꯗꯕꯅꯦ, ꯈꯤꯇꯪ ꯏꯪꯊꯔꯛꯄꯩꯗꯣ ꯑꯗꯨꯗ꯫ ꯑꯗꯣ ꯑꯗꯨꯝ ꯏꯪꯍꯜꯂꯒ ꯃꯈꯨꯝ ꯍꯥꯡꯗꯣꯛꯑ ꯂꯩꯔꯒꯅ ꯑꯃꯨꯛ ꯑꯩꯈꯣꯏꯒꯤ ꯁꯣꯠ ꯁꯣꯠ ꯂꯥꯎꯔꯛꯄ ꯀꯣ꯫ ꯃꯌꯥꯝ, ꯑꯩꯒꯤꯁꯤ ꯂꯣꯏꯔꯦ ꯇꯣ꯫ ꯐꯖꯅ ꯑꯩ ꯄꯨꯊꯣꯔꯛꯑꯒꯦ, ꯑꯗꯨꯒ ꯎꯠꯂꯛꯑꯒꯦ꯫ ꯃꯁꯛ ꯈꯔ ꯐꯖꯕ ꯑꯃꯀꯣ, ꯊꯨꯒꯥꯏꯕꯒ ꯌꯥꯔꯦ, ꯀꯛ ꯑꯃꯒ ꯇꯧꯈꯤꯕꯅꯦꯕ꯫ ꯁꯤꯅ ꯁꯤ ꯆꯥꯎꯅ ꯍꯧꯕꯗꯨꯅꯤꯗ꯫ ꯃꯌꯥꯝ ꯌꯥꯝ ꯐꯖꯔꯕ ꯌꯦꯡꯕꯤꯌꯨ, ꯍꯥꯎꯗꯧ ꯃꯥꯜꯂꯕ꯫ ꯑꯩ ꯈꯤꯇꯪ ꯆꯥꯔꯒꯁꯨ ꯎꯠꯂꯛꯀꯦ꯫ ꯃꯌꯥꯝ ꯌꯥꯝ ꯐꯖꯔꯦ ꯃꯈꯣꯟꯒꯁꯦ꯫ ꯑꯗꯨ ꯈꯤꯇꯪ ꯏꯪꯊꯍꯜꯂꯒꯅꯦꯀꯣ, ꯑꯩ ꯏꯌꯥꯔ ꯇꯥꯏꯠ ꯖꯥꯔ ꯑꯃꯗ ꯍꯥꯞꯆꯤꯜꯂꯅꯤ꯫ ꯑꯗꯨꯒ ꯑꯗꯨꯝ ꯆꯥꯟꯅꯔꯅꯤ꯫ ꯍꯥꯎꯋꯦ ꯃꯌꯥꯝ꯫ ꯆꯥꯕ ꯊꯛꯄꯗ ꯈꯤꯇꯪ ꯉꯁꯥꯏꯒꯤ ꯁ꯭ꯀ꯭ꯋꯥꯗꯨꯅꯤ꯫ ꯃꯌꯥꯝꯁꯨ ꯁꯦꯝꯕꯤꯔꯣ꯫ ꯈꯔ ꯈꯔ ꯌꯥꯝ ꯌꯦꯡꯕꯤꯌꯣ꯫ ꯌꯦꯡꯗ꯭ꯔꯗꯤ ꯌꯥꯝ ꯇꯜꯂꯦ ꯚꯤꯗꯤꯑꯣ ꯁꯦꯝꯕ꯫ ꯍꯥꯎ꯫ ꯉꯁꯤꯒꯤꯗꯤ ꯂꯣꯏꯁꯤꯜꯂꯒꯦ ꯃꯌꯥꯝ꯫ Thank you.